ꯍꯦꯜꯂꯣ ꯃꯌꯥꯝ, ꯑꯩ ꯉꯁꯤꯗꯤ ꯃꯌꯥꯝꯗ ꯀꯩꯅꯣꯝꯇ ꯁꯤꯌꯔ ꯇꯧꯖꯒꯦ, ꯑꯩꯒꯤ ꯂꯥꯏꯐꯀꯤ ꯃꯇꯥꯡꯗ꯫ ꯃꯌꯥꯝꯅ ꯍꯥꯟꯅꯗꯒꯤ ꯑꯩ ꯚꯥꯏꯔꯦꯜ ꯆꯠꯄ ꯈꯣꯠꯄ ꯃꯌꯥꯝ ꯊꯣꯛꯈꯤꯕ, ꯑꯩꯒꯤ ꯀ꯭ꯔꯥꯏꯝ, ꯑꯩꯒꯤ ꯂꯥꯏꯐꯇ ꯊꯣꯛꯈꯤꯕ ꯃꯌꯥꯝꯗꯣ, ꯑꯩ, ꯍꯣꯏ, ꯑꯩ ꯅꯨꯡꯁꯤꯅꯕ ꯅꯨꯄꯥꯗꯨꯒꯃꯛꯅꯤ, ꯑꯇꯣꯞꯄ ꯅꯨꯄꯥ, ꯑꯇꯣꯞꯄ ꯑꯩꯒ ꯀꯩꯅꯣ ꯇꯧꯔꯨꯕ ꯈꯣꯠꯂꯨꯕ ꯑꯝꯇ ꯂꯩꯇꯦ꯫ ꯑꯩꯒꯤ ꯍꯦꯛ ꯅꯨꯡꯁꯤꯅꯖꯕ ꯅꯨꯄꯥꯒꯅꯤ꯫ ꯃꯥꯒ ꯑꯩ ꯆꯦꯜꯂꯦ, ꯆꯦꯜꯂ ꯃꯇꯨꯡꯗ ꯋꯥꯔꯣꯏꯄꯣꯠꯁꯨ ꯄꯨꯔꯦ꯫ ꯑꯗꯨꯒ ꯚꯥꯏꯔꯦꯜ ꯀꯃꯥꯏꯅ ꯆꯠꯈ꯭ꯔꯤꯅꯣ ꯑꯗꯨꯁꯨ ꯑꯩ ꯃꯌꯥꯝꯗ ꯑꯁꯦꯡꯕꯗꯣ ꯉꯁꯤꯗꯤ ꯂꯣꯏ ꯍꯥꯏꯗꯣꯛꯑꯒꯦ꯫ ꯅꯍꯥꯟꯗꯒꯤ ꯑꯩꯅ ꯐꯨꯝꯖꯤꯜꯂꯒ ꯃꯤꯅ ꯑꯩꯉꯣꯟꯗ ꯅꯦꯒꯦꯇꯤꯚ ꯀꯃꯦꯟꯠꯁ ꯃꯌꯥꯝ ꯐꯠꯇꯅ ꯂꯥꯟꯅ ꯎꯕꯤꯕꯗꯣ ꯑꯩ ꯉꯁꯤꯗꯤ ꯂꯣꯏ ꯁꯦꯡꯗꯣꯛꯆꯔꯒꯦ꯫ ꯅꯍꯥꯟꯈꯩꯗꯤ ꯑꯩ ꯈꯥꯡꯉꯒ ꯇꯨꯃꯤꯟꯅ ꯂꯩꯕꯅꯤ꯫ ꯃꯥꯒ ꯑꯩꯒ ꯍꯟꯗꯛ ꯇꯥꯡ 22ꯁꯤꯗ ꯏꯕꯥꯅꯤꯒꯤ ꯆꯍꯤ 4 ꯁꯨꯗꯣꯏꯅꯦꯕ꯫ ꯑꯗꯣ ꯍꯧꯖꯤꯛ ꯍꯧꯖꯤꯛꯁꯦ ꯑꯩ ꯖꯤꯔꯤꯗꯩꯅꯦ꯫ ꯑꯁꯦꯡꯕꯩꯗꯤ ꯑꯩ ꯖꯤꯔꯤꯗ ꯄꯣꯛꯄ ꯃꯆꯥꯅꯤ, ꯖꯤꯔꯤꯗ ꯂꯩ꯫ ꯃꯥꯅ ꯍꯩꯉꯥꯡꯗꯩꯅꯦ, ꯍꯩꯉꯥꯡ ꯃꯈꯥ ꯂꯩꯀꯥꯏꯗꯒꯤ ꯔꯣꯃꯥꯔꯤꯌꯣ ꯈꯣꯏꯅꯥꯏꯖꯝ ꯀꯧꯕꯅꯦ꯫ ꯑꯗꯣ ꯏꯕꯥꯅꯤꯁꯦ ꯋꯥꯔꯣꯏ ꯐꯅ ꯌꯥꯝ ꯏꯟꯁꯤꯗꯦꯟ ꯃꯌꯥꯝ ꯊꯣꯛꯑꯦ꯫ ꯚꯥꯏꯔꯦꯜ ꯀꯃꯥꯏꯅ ꯆꯠꯈ꯭ꯔꯤꯅꯣ ꯑꯗꯨꯁꯨ ꯑꯩ ꯁꯦꯡꯗꯣꯛꯆꯒꯦ ꯉꯁꯤ ꯅꯨꯃꯤꯠꯁꯤꯗ꯫ ꯍꯣꯏ, ꯏꯕꯥꯅꯤ ꯂꯩꯃꯤꯟꯅꯔꯦ, ꯑꯗꯨꯒ ꯄ꯭ꯔꯥꯏꯚꯦꯁꯤꯒꯤ ꯐꯣꯇꯣꯁ, ꯚꯤꯗꯤꯑꯣ ꯃꯉꯣꯟꯗ ꯂꯩ꯫ ꯂꯩꯕꯗꯣ ꯀꯃꯥꯏꯅ ꯇꯧꯔꯒ ꯊꯥꯗꯣꯛꯈ꯭ꯔꯤꯅꯣ ꯑꯗꯨꯁꯨ ꯑꯩ ꯍꯥꯏꯒꯦ ꯉꯁꯤ꯫ ꯃꯥꯅ ꯐꯣꯟꯁꯦ ꯂꯪꯕꯗꯒꯤ, ꯐꯣꯟ ꯗꯤꯁꯄ꯭ꯂꯦ ꯌꯥꯈꯤꯗꯕꯗꯒꯤ ꯐꯣꯟꯁꯦ ꯐꯣꯟ ꯁꯦꯝꯐꯝꯗ ꯆꯠꯂꯒ, ꯐꯣꯟ ꯁꯦꯝꯐꯝꯁꯤꯗꯒꯤ ꯐꯣꯟ ꯑꯦꯛꯁꯆꯦꯟꯖ ꯇꯧꯕꯗꯒꯤ ꯐꯣꯟꯗꯣ ꯔꯤꯄꯤꯌꯔ ꯇꯧꯕꯗ ꯚꯤꯗꯤꯑꯣꯁꯦ, ꯐꯣꯟꯗꯣ ꯌꯥꯔꯛꯑꯀꯥꯟꯗ, ꯔꯤꯁꯦꯠ ꯇꯧꯔꯛꯑꯀꯥꯟꯗ ꯚꯤꯗꯤꯑꯣꯁꯦ ꯌꯥꯎꯔꯛꯄꯗꯒꯤ ꯃꯤꯅ ꯃꯊꯪ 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 ꯁꯤꯌꯔ ꯇꯧꯅꯈꯤꯕꯅꯦ꯫ ꯑꯗꯨꯃꯥꯏꯅ ꯇꯧꯔꯒ ꯑꯗꯨꯒꯤ ꯃꯥꯒꯤ ꯊ꯭ꯔꯨꯗꯒꯤ, ꯃꯥꯒꯤ ꯐꯣꯟ ꯁꯦꯝꯃꯨꯕꯒꯤ ꯑꯗꯨꯒꯤ ꯊ꯭ꯔꯨꯗꯒꯤ ꯚꯥꯏꯔꯦꯜꯗ ꯆꯠꯈꯤꯕꯅꯦ ꯄꯣꯠꯁꯦ꯫ ꯑꯩ ꯃꯌꯥꯝꯗ ꯉꯁꯤꯗꯤ ꯂꯣꯏ ꯑꯁꯦꯡꯕꯗꯣ ꯍꯥꯏꯗꯣꯛꯆꯔꯒꯦ꯫ ꯑꯩ ꯃꯤꯅ ꯂꯥꯟꯅ ꯎꯕ ꯅꯦꯒꯦꯇꯤꯞ ꯀꯣꯃꯦꯟꯁ ꯃꯌꯥꯝ ꯄꯤꯔꯛꯄ ꯑꯩ ꯉꯁꯤ ꯐꯥꯎꯕ ꯂꯣꯠꯂꯒ ꯑꯩ ꯈꯨꯝꯗꯦ, ꯑꯗꯨꯝ ꯏꯒꯅꯣꯔ ꯇꯧꯔꯒ ꯂꯩ꯫ ꯑꯗꯣ ꯉꯁꯤꯗꯤ ꯂꯣꯏ ꯍꯥꯏꯗꯣꯔꯦ꯫ ꯑꯩꯅ ꯉꯁꯤ ꯂꯥꯏꯚ ꯊꯥꯔꯛꯏꯕ ꯃꯔꯝꯁꯤꯁꯨ ꯑꯩ ꯍꯥꯏꯒꯦ꯫ ꯃꯥꯁꯦ ꯉꯔꯥꯡ ꯅꯨꯡꯗꯥꯡ ꯐꯥꯎꯕꯗ ꯏꯕꯥꯅꯤꯁꯦ ꯋꯥꯔꯤ ꯁꯥꯟꯅꯔꯤꯕ, ꯅꯨꯡꯗꯥꯡꯗ ꯀꯣꯜ ꯄꯥꯏꯔꯒ ꯑꯗꯨꯝ ꯋꯥꯔꯤ ꯁꯥꯟꯅꯔꯤ꯫ ꯑꯗꯨꯒ ꯂꯥꯁ 2 ꯗꯦꯖꯁꯦ ꯃꯥꯅ ꯑꯩꯁꯦ ꯏꯟꯁꯇꯥꯒ꯭ꯔꯥꯝꯗꯒꯤ ꯑꯟꯐꯣꯂꯣ ꯇꯧꯔꯛꯑꯦ꯫ ꯑꯟꯐꯣꯂꯣ ꯇꯧꯔꯤꯁꯦ ꯑꯩꯅ "ꯀꯩ ꯃꯔꯝꯒꯤꯅꯣ ꯅꯪꯅ ꯑꯩ ꯑꯟꯐꯣꯂꯣ ꯇꯧꯔꯛꯏ ꯃꯔꯝꯁꯦ?"ꯅ ꯍꯥꯏꯔꯦ꯫ ꯑꯗꯨꯒ ꯃꯥꯅ ꯑꯩꯉꯣꯟꯗ ꯍꯥꯏꯔꯛꯑꯦ, "ꯑꯩꯈꯣꯏ ꯃꯥ ꯍꯣꯏꯅ ꯌꯥꯗꯕꯩꯅꯦ, ꯆꯩꯕꯩꯅꯦ, ꯃꯇꯝ ꯈꯔ ꯏꯪꯅ ꯆꯤꯛꯅ ꯂꯩꯁꯤ ꯈꯣꯠꯁꯤ꯫" ꯑꯩꯅ ꯐꯔꯦ, ꯃꯥ ꯊꯥꯖꯔꯨꯕꯩ ꯍꯣꯏ ꯍꯥꯏꯔꯦ꯫ ꯑꯗꯨꯒ ꯑꯗꯨꯒꯤ ꯃꯇꯨꯡꯗ ꯑꯩꯅ ꯍꯧꯖꯤꯛꯇ ꯑꯩ ꯗ꯭ꯌꯨꯇꯤ ꯍꯜꯂꯛꯄꯗ ꯉꯥꯏꯔꯤ꯫ ꯗ꯭ꯌꯨꯇꯤ ꯍꯜꯂꯛꯑꯀꯥꯟꯁꯤꯗ ꯏꯅꯥꯎꯅꯨꯄꯤꯁꯤꯅ, "ꯆꯦ, ꯅꯪ ꯋꯥꯔꯤ ꯇꯥꯗ꯭ꯔꯤꯕꯣ? ꯔꯣꯃꯥ, ꯅꯪ ꯅꯨꯄꯥꯗꯣ ꯅꯨꯄꯤ ꯆꯦꯜꯂꯦ, ꯅꯨꯄꯤ ꯑꯇꯣꯞꯄ ꯆꯦꯜꯂꯦꯅꯦ, ꯐꯣꯇꯣ ꯊꯥꯒꯠꯂꯛꯑꯦꯅꯦ"ꯅ ꯍꯥꯏꯔꯛꯑꯦ꯫ ꯑꯩ ꯄꯨꯔꯥ ꯉꯛꯈ꯭ꯔꯦꯕ꯫ ꯑꯩꯁꯦ ꯇꯧꯐꯝ ꯂꯥꯛꯐꯝ ꯈꯪꯗ꯭ꯔꯦ꯫ ꯑꯩ ꯀꯩꯗꯧꯗꯣꯏꯅꯣ? ꯍꯣꯏ, ꯑꯍꯥꯟꯕꯗ ꯏꯕꯥꯅꯤꯁꯦ ꯆꯦꯜꯂꯦ꯫ ꯑꯍꯥꯟꯕꯗ ꯁꯦꯅꯥꯄꯇꯤꯗ ꯆꯦꯜꯂꯨꯔꯦ꯫ ꯁꯦꯅꯥꯄꯇꯤꯗ ꯆꯦꯜꯂ ꯃꯇꯨꯡꯗ ꯃꯣꯏꯒꯤ ꯐꯦꯃꯤꯂꯤꯅ ꯏꯕꯥꯅꯤꯁꯦ ꯌꯨꯝꯗ ꯆꯦꯜꯂꯦꯁꯦ ꯍꯥꯏꯗꯣꯛꯇ꯭ꯔꯦ꯫ ꯃꯥꯁꯨ ꯀꯤꯔꯦ, ꯏꯕꯥꯅꯤꯃꯛ ꯀꯤꯗꯅ ꯍꯥꯏꯗꯣꯛꯇ꯭ꯔꯦ꯫ ꯌꯨꯝꯗ ꯄꯥꯎꯁꯦ ꯄꯤꯗꯕꯗꯒꯤ ꯈꯕꯔꯗ ꯑꯗꯨ ꯑꯗꯥ ꯃꯤ ꯃꯌꯥꯝ ꯃꯌꯥꯝꯅ ꯑꯗꯨꯃꯥꯏꯅ ꯍꯥꯞꯄꯤꯔꯛꯄꯗꯒꯤ ꯏꯕꯥꯅꯤꯁꯦ ꯂꯥꯁꯇ ꯁꯦꯅꯥꯄꯇꯤꯗꯁꯨ ꯏꯕꯥꯅꯤꯁꯦ ꯐꯅ ꯀꯨꯏꯅ ꯁꯦ ꯃꯣꯏꯒꯤ ꯐꯦꯃꯤꯂꯤꯅ ꯇꯧꯔꯒ ꯊꯤꯕ ꯂꯥꯛꯑꯦ꯫ ꯑꯩꯈꯣꯏꯅ ꯃꯣꯏꯒꯤ ꯐꯦꯃꯤꯂꯤꯗ ꯄꯥꯎ ꯄꯤꯔꯦ ꯂꯥꯁꯇ꯫ ꯄꯤꯔ ꯃꯇꯨꯡꯗ ꯃꯣꯏꯒꯤ ꯐꯦꯃꯤꯂꯤꯅ ꯑꯩꯈꯣꯏꯁꯦ ꯂꯧꯕ ꯂꯥꯛꯑꯦ꯫ ꯂꯧꯕ ꯂꯥꯛꯑ ꯃꯇꯨꯡꯗ ꯄꯨꯂꯤꯁ ꯁ꯭ꯇꯦꯁꯟꯗ ꯑꯩꯒꯤ ꯐꯦꯃꯤꯂꯤ, ꯑꯩꯒꯤ ꯏꯃꯥ ꯕꯕꯥ ꯂꯣꯏꯅ ꯐꯥꯖꯤꯜꯂꯒ ꯊꯅꯝꯃꯦ꯫ ꯃꯣꯏꯅ ꯑꯩꯈꯣꯏ ꯏꯃꯥ ꯏꯄꯥꯗ ꯃꯣꯏꯅ, "ꯅꯆꯥꯅꯨꯄꯤꯅ ꯏꯆꯥꯅꯨꯄꯥ ꯄꯨꯔ ꯆꯠꯈ꯭ꯔꯦ, ꯐꯥꯔ ꯆꯠꯈ꯭ꯔꯦ, ꯀꯤꯗꯅꯦꯞ ꯇꯧꯈ꯭ꯔꯦ, ꯑꯗꯨꯅꯤ ꯑꯗꯥꯅꯤꯅ" ꯍꯥꯏꯔꯒ ꯏꯃꯥ ꯏꯄꯥꯁꯤꯗ ꯃꯣꯏꯅ ꯃꯔꯥꯟ ꯁꯤꯖꯜꯂꯒ ꯏꯄꯥꯒ ꯏꯃꯥꯒꯗꯣ ꯖꯦꯜꯗ ꯊꯝ ꯂꯩꯔꯝꯃꯦ꯫ ꯖꯦꯜꯗ ꯊꯝꯕꯗꯒꯤ ꯖꯦꯜꯗ ꯊꯝꯃꯦ꯫ ꯑꯗꯨꯒ ꯑꯩꯁꯨ ꯄꯨꯂꯤꯁ ꯁ꯭ꯇꯦꯁꯟꯗ ꯄꯨꯔꯦ ꯃꯣꯏꯅ꯫ ꯄꯨꯂꯤꯁ ꯁ꯭ꯇꯦꯁꯟꯗ ꯄꯨꯕꯗꯒꯤ ꯑꯩꯅ ꯋꯥꯔꯤꯗꯣ ꯑꯁꯦꯡꯕꯗꯣ ꯂꯣꯏ ꯂꯤꯊꯣꯛꯑꯦ ꯄꯨꯂꯤꯁꯇ꯫ ꯑꯗꯨꯗꯒꯤ ꯃꯣꯏꯅ ꯀꯦꯁꯇꯣ ꯄꯥꯜꯂꯨꯔꯕꯅꯤꯅ ꯀꯣꯔꯠꯇꯤ ꯀꯥꯗꯕ ꯌꯥꯗ꯭ꯔꯦ꯫ ꯆꯩꯔꯥꯛ ꯀꯣꯔꯠꯇ ꯑꯩꯈꯣꯏꯁꯦ ꯀꯣꯔꯠ ꯀꯥꯏꯌꯦꯕ꯫ ꯑꯗꯨꯗ ꯏꯕꯥꯅꯤꯁꯦ ꯅꯨꯡꯁꯤꯅꯔꯒ ꯆꯦꯟꯕꯅꯦꯁꯦ ꯄꯨꯂꯤꯁꯁꯤꯡꯗ ꯂꯣꯏ ꯍꯥꯏꯔꯦ꯫ ꯍꯥꯏꯔ ꯃꯇꯨꯡꯗ ꯃꯣꯏꯅꯁꯨ, ꯃꯣꯏ ꯏꯃꯨꯡꯅꯁꯨ ꯈꯪꯉꯦ꯫ ꯑꯗꯒꯤꯗꯤ ꯃꯣꯏꯁꯨ ꯀꯦꯁꯇꯣ ꯊꯥꯡꯒꯠꯂꯨꯔꯕꯅꯤꯅ ꯑꯩꯁꯦ, ꯑꯩ ꯐꯥꯎꯕ ꯒꯨꯂꯤ ꯄꯤꯖꯩꯌꯦꯕ ꯃꯣꯏꯅ꯫ ꯄꯨꯂꯤꯁ ꯁ꯭ꯇꯦꯁꯟ ꯃꯅꯨꯡꯗ ꯃꯣꯏꯒꯤ ꯐꯦꯃꯤꯂꯤꯅ ꯑꯩ ꯒꯨꯂꯤ ꯄꯤꯖꯩꯌꯦꯕ꯫ ꯊꯦꯝꯃꯀꯥꯟꯗ ꯑꯩꯁꯦ ꯒꯨꯂꯤ ꯄꯤꯖꯩ, "ꯅꯣꯏꯅꯤ ꯂꯨꯍꯣꯡꯕꯤꯗꯣꯏꯅꯤ, ꯑꯗꯨ ꯀꯣꯔꯠꯇ ꯅꯣꯏ ꯑꯗꯨꯃꯥꯏꯅ ꯍꯥꯏꯌꯨ, ꯀꯣꯔꯠꯇ ꯑꯁꯦꯡꯕ ꯍꯥꯏꯗꯣꯛꯀꯅꯨ, ꯅꯣꯏꯅꯤ ꯂꯝ ꯀꯣꯏꯕ ꯆꯠꯄꯅꯤ ꯍꯥꯏꯌꯨ, ꯅꯠꯇ꯭ꯔꯒꯗꯤ ꯅꯣꯏ ꯀꯩꯅꯣ ꯇꯧꯅꯤ", ꯑꯩꯉꯣꯟꯗ ꯊ꯭ꯔꯤꯇꯟ ꯇꯧꯋꯦꯕ, ꯃꯣꯏꯅ ꯀꯤꯍꯜꯂꯦꯕ꯫ "ꯅꯄꯥꯁꯨ ꯊꯕꯛ, ꯅꯄꯥꯅ ꯊꯕꯛ ꯃꯆꯥ ꯑꯃ ꯇꯧꯔꯤꯁꯦ, ꯁꯤꯁꯨ ꯇꯠꯀꯅꯤ, ꯅꯄꯥꯁꯨ ꯖꯦꯜ ꯆꯪꯒꯅꯤ, ꯑꯗꯨꯅꯤ ꯑꯗꯥꯅꯤ" ꯍꯥꯏꯔꯒ ꯀꯤꯍꯜꯂꯀꯥꯟꯁꯤꯗ ꯑꯩꯅ ꯑꯁꯦꯡꯕꯗꯣ ꯂꯣꯠꯂꯒ ꯖꯖꯀꯤ ꯃꯃꯥꯡꯗ "ꯏꯕꯥꯅꯤ ꯅꯨꯡꯁꯤꯅꯕ ꯅꯠꯇꯦ, ꯐ꯭ꯔꯦꯟꯅꯤ, ꯏꯃꯥ ꯏꯄꯥꯗ ꯂꯝ ꯀꯣꯏꯔꯨꯁꯦ ꯍꯥꯏꯔꯒ ꯍꯥꯏꯗꯣꯛꯇꯕꯤꯗ ꯏꯕꯥꯅꯤ ꯀꯣꯏꯔꯨꯕꯅꯦ, ꯑꯗꯨꯅꯤ ꯑꯗꯥꯅꯦꯅ" ꯍꯥꯏꯔꯦ꯫ ꯍꯥꯏꯔ ꯃꯇꯨꯡꯁꯤꯗ ꯏꯕꯥꯅꯤꯁꯦ ꯃꯣꯏꯒꯤ ꯐꯦꯃꯤꯂꯤꯅ ꯑꯃꯨꯛ ꯑꯩꯁꯦ ꯃꯤꯅ ꯂꯥꯟꯅ ꯂꯣꯏꯅ ꯎꯅꯔꯦ꯫ ꯑꯗꯨꯗꯒꯤꯗꯤ "ꯅꯪ ꯅꯨꯄꯥ ꯔꯦꯞ ꯇꯧꯏ, ꯅꯨꯄꯥ ꯀꯤꯗꯅꯦꯞ ꯇꯧꯏ, ꯑꯗꯨ ꯑꯗꯥ" ꯂꯣꯏ ꯍꯥꯏꯔꯦ꯫ ꯑꯗꯨꯒꯤ ꯃꯇꯨꯡꯗ ꯏꯕꯥꯅꯤꯁꯦ ꯑꯃꯨꯛ ꯆꯦꯜꯂꯦꯕ꯫ ꯆꯦꯜꯂ ꯃꯇꯨꯡꯁꯤꯗ ꯂꯩꯀꯥꯏ ꯃꯤ ꯇꯧꯔꯒ ꯏꯕꯥꯅꯤꯁꯦ ꯑꯩꯈꯣꯏꯒꯤ ꯅꯝꯕꯣꯜ, ꯑꯩ ꯅꯝꯕꯣꯜꯗ, ꯏꯄꯥꯁꯦ ꯅꯝꯕꯣꯜ, ꯑꯩꯈꯣꯏ ꯕꯥꯁꯦ ꯅꯝꯕꯣꯜꯗꯩꯅꯦꯕ꯫ ꯅꯝꯕꯣꯜꯗꯒꯤ ꯇꯧꯔꯒ ꯀ꯭ꯂꯕꯀꯤ ꯃꯤꯅ ꯏꯕꯥꯅꯤꯁꯦ ꯆꯦꯟꯕ ꯅꯨꯃꯤꯠꯁꯤꯗ ꯐꯥꯔꯦꯕ꯫ ꯐꯥꯔꯀꯥꯟꯁꯤꯗ ꯀꯃꯥꯏꯅ ꯇꯧꯒꯦꯗ, ꯋꯥꯔꯤ ꯑꯁꯦꯡꯕꯗꯣ ꯂꯩꯀꯥꯏ ꯃꯤꯗ ꯂꯣꯏ ꯂꯤꯊꯣꯛꯑꯦ꯫ ꯑꯩꯈꯣꯏꯁꯨ ꯁꯨꯃꯥꯏꯅ ꯇꯧ, ꯏꯕꯥꯅꯤ ꯅꯨꯡꯁꯤꯅꯕꯅꯤ ꯈꯣꯠꯄꯅꯦꯅ ꯂꯤꯊꯣꯛꯑꯀꯥꯟꯁꯤꯗ ꯃꯣꯏꯒꯤ ꯐꯦꯃꯤꯂꯤꯁꯦ ꯂꯥꯛꯑꯦ꯫ ꯐꯦꯃꯤꯂꯤ ꯂꯥꯛꯑꯒ ꯑꯩꯕꯨ ꯐꯖꯅ ꯃꯌꯨꯝꯗ ꯄꯨꯕꯤꯔꯦ꯫ ꯃꯌꯨꯝꯗ ꯄꯨꯕꯤꯔ ꯃꯇꯨꯡꯁꯤꯗ ꯑꯩꯒ ꯅꯨꯄꯥꯁꯤ ꯐꯥꯎꯕꯗ ꯃꯣꯏꯅ ꯑꯩꯁꯦ ꯁꯛ ꯐꯥꯎ ꯎꯅꯍꯟꯗꯦꯕ, ꯃꯣꯏ ꯌꯨꯝꯗ ꯇꯣꯉꯥꯟ ꯇꯣꯉꯥꯟ ꯊꯝꯃꯦꯕ꯫ ꯑꯗꯨꯒ ꯃꯣꯏꯅ ꯑꯩꯁꯦ ꯊꯤꯜꯂꯝꯗꯥꯏꯗꯒ ꯃꯃꯥꯅꯒ ꯃꯣꯏꯒꯤ ꯂꯥꯏꯅꯤꯡꯊꯧ ꯀꯥꯗꯨꯗ ꯂꯥꯏ ꯈꯨꯔꯨꯝꯃꯨ ꯂꯥꯛꯑꯣꯅ ꯀꯧꯁꯜꯂꯀꯥꯟꯁꯤꯗ, "ꯏꯕꯨꯡꯉꯣꯁꯦ 12 ꯂꯣꯏꯕꯇ ꯉꯥꯏꯀꯣ, 12 ꯂꯣꯏꯔꯒ ꯅꯣꯏꯅꯤ ꯐꯖꯅ ꯍꯣꯡꯕꯤꯅꯤ ꯈꯣꯠꯅꯤ, ꯅꯣꯏꯒꯤ ꯏꯃꯨꯡ ꯃꯅꯨꯡꯅ ꯍꯧꯖꯤꯛ ꯍꯣꯡꯗꯕ ꯌꯥꯔꯣꯏ ꯈꯣꯠꯂꯣꯏ ꯍꯥꯏꯔꯛꯑꯒꯁꯨ ꯅꯪ ꯌꯥꯒꯅꯨꯀꯣ, ꯅꯪ ꯑꯕꯨꯡꯉꯣꯁꯦ 12 ꯂꯣꯏꯕꯇꯪꯗꯤ ꯉꯥꯏꯌꯨꯀꯣꯅ" ꯍꯥꯏꯔꯀꯥꯟꯁꯦ, ꯍꯣꯏ, ꯑꯩꯅ ꯍꯣꯏ, ꯍꯣꯏ ꯍꯥꯏꯔꯒ ꯃꯣꯏ ꯊꯥꯖꯔꯨꯕꯒꯤ, ꯑꯩꯅ ꯄꯨꯛꯅꯤꯡ ꯆꯝꯖꯔꯨ, ꯃꯣꯏ ꯐꯅ ꯈꯜꯂꯨꯕꯒꯤ, ꯑꯩꯅ ꯃꯣꯏ ꯊꯥꯖꯔꯨꯕꯒꯤ ꯑꯩꯁꯨ ꯏꯃꯨꯡ ꯃꯅꯨꯡꯗ ꯍꯥꯏꯗꯣꯛꯈ꯭ꯔꯦ, ꯃꯥ 12 ꯂꯣꯏꯕ ꯐꯥꯎꯇꯪꯗꯤ ꯉꯥꯏꯖꯒꯦ, ꯑꯗꯨꯒ ꯑꯍꯜ ꯂꯃꯟꯁꯤꯡꯒ ꯂꯦꯞꯅꯕ ꯋꯥꯔꯤ꯫ ꯑꯗꯨꯏ ꯃꯇꯨꯡꯗ ꯏꯕꯥꯅꯤꯁꯦ ꯍꯥꯏꯗꯣꯛꯄ ꯂꯥꯛꯄ, ꯑꯩ ꯊꯤꯟꯕ ꯂꯣꯏꯕ ꯅꯨꯃꯤꯠ ꯅꯤꯅꯤꯒꯤ ꯃꯇꯨꯡꯗ ꯏꯕꯥꯅꯤꯁꯦ ꯋꯥꯔꯣꯏꯄꯣꯠ ꯄꯨꯔꯦꯕ꯫ ꯑꯗꯨꯏ ꯃꯇꯨꯡꯗ ꯏꯕꯥꯅꯤ ꯐꯖꯅ ꯀꯣꯏꯅꯔꯤ꯫ ꯍꯧꯖꯤꯛ ꯐꯥꯎꯕ ꯑꯗꯨꯝ ꯆꯍꯤ 4 ꯁꯨꯔꯛꯇꯣꯔꯦ, ꯄꯥꯎ ꯐꯥꯎꯅꯔꯒ ꯂꯩ꯫ ꯃꯣꯏ ꯐꯦꯃꯤꯂꯤꯅ ꯑꯩꯁꯦ ꯑꯗꯨꯛ ꯌꯥꯝꯅ ꯄꯥꯝꯃꯤ, ꯃꯥꯡꯗ ꯑꯩꯁꯦ ꯅꯨꯡꯁꯤꯕ ꯁꯥꯔꯒ ꯃꯅꯨꯡꯗ ꯃꯆꯥꯗ ꯑꯣꯠꯄꯗꯣ ꯑꯗꯨꯗꯣ ꯇꯥꯍꯜꯂꯦꯕ꯫ ꯑꯗꯣ ꯃꯤꯅꯁꯨ ꯑꯩꯉꯣꯟꯗ ꯂꯥꯟꯅ ꯎꯏ, ꯚꯥꯏꯔꯦꯜ ꯆꯠꯂꯤ, ꯑꯗꯨ ꯇꯧꯏ, ꯑꯗꯥ ꯇꯧꯏꯅ꯫ ꯑꯩ ꯉꯁꯤ ꯐꯥꯎꯕꯗ ꯅꯦꯒꯦꯇꯤꯚ ꯀꯣꯃꯦꯟꯁꯇꯁꯨ ꯔꯤꯄ꯭ꯂꯥꯏ ꯄꯤꯗꯦ, ꯃꯤꯉꯣꯟꯗꯁꯨ ꯈꯠꯅꯕꯁꯨ ꯍꯧꯔꯨꯗꯦ꯫ ꯏꯁꯥꯅꯁꯨ ꯂꯥꯜꯂꯨꯕꯩꯅꯤꯀꯣꯅ ꯈꯜꯂꯀꯥꯟꯗꯨꯗ ꯑꯗꯨꯃꯥꯏꯅ ꯑꯩ ꯀꯔꯤꯝ ꯀꯩꯅꯣ ꯇꯧꯗꯦ꯫ ꯑꯗꯣ ꯑꯩꯈꯣꯏꯁꯦ ꯑꯁꯦꯡꯕ ꯃꯣꯏꯒꯤ ꯐꯦꯃꯤꯂꯤꯒ ꯑꯩꯈꯣꯏ ꯐꯦꯃꯤꯂꯤꯁꯦ ꯌꯦꯡꯅꯔꯨꯔꯒꯗꯤ ꯃꯣꯏꯒ ꯑꯩꯈꯣꯏꯒꯗꯤ ꯊꯥꯛ ꯌꯥꯝ ꯈꯦꯠꯅꯩꯌꯦꯕ꯫ ꯑꯩꯈꯣꯏ ꯐꯦꯃꯤꯂꯤꯗꯤ ꯃꯤꯗꯜ ꯀ꯭ꯂꯥꯁ ꯐꯦꯃꯤꯂꯤꯅꯦ꯫ ꯑꯗꯨꯒ ꯃꯣꯏꯗꯤ ꯇꯧꯔꯤꯉꯩ ꯉꯝꯃꯦ, ꯄꯨꯂꯤꯁꯇ ꯑꯣꯏꯔꯁꯨ ꯑꯃꯗ ꯑꯣꯏꯔꯁꯨ ꯄꯩꯁꯥꯅ ꯅꯝꯁꯤꯜꯂꯒ ꯑꯁꯦꯡꯕꯗꯣ ꯂꯣꯠꯁꯤꯜꯂꯒ ꯑꯔꯥꯟꯕ ꯍꯦꯛꯇ ꯇꯥꯍꯟꯕ ꯑꯗꯨꯒꯨꯝꯕꯗꯣ ꯃꯣꯏ ꯄꯋꯥꯔ ꯈꯔ, ꯄꯩꯁꯥꯅ ꯂꯣꯏꯅ ꯂꯩꯌꯦꯕ ꯃꯣꯏꯗꯤ꯫ ꯍꯧꯖꯤꯛ ꯐꯥꯎꯕꯁꯨ ꯑꯗꯨꯝ ꯇꯧꯔꯤ꯫ ꯑꯗꯨꯗꯣ ꯑꯩ ꯃꯥ ꯅꯨꯄꯤ ꯆꯦꯜꯂꯦꯁꯦ ꯉꯁꯤꯇ ꯈꯪꯕꯅꯦ꯫ ꯑꯗꯣ ꯑꯩ ꯉꯁꯤ ꯃꯌꯥꯝꯗ ꯁꯤꯌꯔ ꯇꯧꯖꯔꯤꯁꯦ, ꯑꯩ ꯍꯧꯖꯤꯛ ꯀꯔꯤꯝ ꯇꯧꯕ ꯉꯝꯗꯦ, ꯑꯩ ꯀꯩꯗꯧꯗꯣꯏꯅꯣꯁꯨ ꯈꯪꯗꯦ꯫ ꯑꯩ ꯑꯗꯨꯅ ꯃꯌꯥꯝꯗ ꯈꯪꯍꯜꯂꯛꯑꯒ ꯑꯩ ꯃꯌꯥꯝꯗ ꯑꯩꯒꯤ ꯍꯦꯜꯞ ꯑꯝꯇ ꯇꯧꯕꯤꯌꯨ, ꯀꯃꯥꯏꯅ ꯇꯧꯔꯒ ꯁꯣꯜꯐ ꯇꯧꯗꯣꯏꯅꯣ, ꯃꯌꯥꯝꯗꯒꯤ ꯃꯇꯦꯡ ꯈꯤꯇꯪ ꯅꯤꯖꯒꯦ꯫ ꯑꯍꯥꯟꯕꯗ ꯏꯕꯥꯅꯤ ꯈꯪꯅꯔꯤꯁꯦ ꯑꯩ ꯃꯥꯁꯦ ꯀꯅꯥꯅꯣ ꯈꯣꯠꯄꯅꯣꯁꯨ ꯈꯪꯗꯦꯕ꯫ ꯍꯣꯏ, ꯃꯌꯥꯝꯅꯗꯤ ꯍꯥꯏꯔꯝꯕ ꯌꯥꯏ, ꯑꯩ ꯄꯩꯁꯥꯗ ꯆꯣꯞꯄꯩꯅꯤ, ꯄꯩꯁꯥ ꯄꯥꯏꯕ ꯃꯤꯗ ꯄꯥꯝꯃꯨꯕꯩꯅꯤ, ꯑꯗꯨꯒꯤ ꯅꯠꯇꯦꯕ꯫ ꯑꯩ ꯃꯥꯁꯦ ꯀꯅꯥꯏ ꯃꯆꯥ ꯃꯁꯨꯅꯣꯁꯨ ꯈꯪꯉꯝꯗꯦ꯫ ꯏꯕꯥꯅꯤ ꯑꯍꯥꯟꯕ ꯈꯪꯅꯕꯗ ꯃꯥꯅ ꯑꯩꯁꯦ ꯃꯆꯤꯟ ꯊꯤꯔꯒ ꯃꯥꯏ ꯆꯍꯤ ꯂꯣꯠꯂꯒ ꯑꯩꯁꯦ ꯀꯣꯏꯈꯤꯕꯅꯦ꯫ ꯑꯗꯣ ꯏꯕꯥꯅꯤꯒꯤ ꯋꯥꯔꯤꯁꯦ ꯁꯨꯃꯥꯏꯅ ꯆꯍꯤ 4 ꯁꯨꯔꯛꯇꯣꯔꯦ꯫ ꯋꯥꯔꯣꯏꯄꯣꯠ ꯄꯨꯔꯦ꯫ ꯑꯩ ꯋꯥꯔꯣꯏꯄꯣꯠ ꯄꯨꯔꯕ ꯅꯨꯄꯤꯅꯦ꯫ ꯋꯥꯔꯣꯏꯄꯣꯠ ꯉꯁꯤ ꯈꯛꯇꯅꯦ ꯑꯩꯅ ꯈꯪꯉꯤꯁꯦ꯫ ꯃꯥꯒ ꯑꯩꯒ ꯍꯧꯖꯤꯛ ꯂꯝ ꯂꯥꯞꯅꯔꯤ꯫ ꯑꯩ ꯏꯝꯐꯥꯜꯗ ꯂꯩꯔꯝꯃꯤ ꯃꯇꯝ ꯈꯔ꯫ ꯑꯩ ꯊꯕꯛ ꯐꯪꯕꯗꯒꯤ ꯖꯤꯔꯤꯗ ꯂꯥꯛꯑꯒ ꯊꯕꯛ ꯖꯣꯏꯟ ꯇꯧꯕꯅꯦ꯫ ꯑꯗꯨꯒ ꯃꯥꯁꯨ ꯍꯧꯖꯤꯛ ꯏꯝꯐꯥꯜꯗ ꯂꯩꯌꯦ꯫ ꯄꯥꯎ ꯐꯥꯎꯅꯔꯤ ꯑꯗꯨꯝ ꯐꯖꯅ ꯍꯥꯟꯅ꯫ ꯑꯗꯣ ꯉꯔꯥꯡ ꯐꯥꯎꯕꯗ ꯐꯥꯎꯅꯔꯤ꯫ ꯃꯥꯅ ꯑꯩꯉꯣꯟꯗ ꯅꯨꯄꯤ ꯆꯦꯜꯂꯦ ꯈꯣꯠꯂꯦꯁꯨ ꯍꯥꯏꯔꯛꯇꯦ꯫ ꯑꯗꯨꯝ ꯑꯩꯉꯣꯟꯗ ꯊꯦꯝꯃ ꯊꯦꯝꯃꯒ ꯑꯗꯨꯝ ꯊꯝꯃꯤ꯫ ꯑꯩ ꯍꯧꯖꯤꯛ ꯑꯁꯦꯡꯕ ꯑꯩ ꯀꯩꯗꯧꯗꯣꯏꯅꯣ ꯈꯪꯗꯦ꯫ ꯃꯣꯏꯅ ꯑꯩꯒꯤ ꯂꯥꯏꯐꯁꯦ ꯄꯨꯔꯥ ꯃꯥꯡꯍꯜꯂꯦ꯫ ꯃꯌꯥꯝꯗꯒꯤ ꯑꯩ ꯃꯇꯦꯡ ꯈꯤꯇꯪ ꯅꯤꯖꯒꯦ꯫ ꯑꯩ ꯀꯩꯗꯧꯗꯣꯏꯅꯣ? ꯃꯌꯥꯝꯅꯁꯨ ꯑꯦꯗꯚꯥꯏꯁ ꯈꯔ ꯄꯤꯕꯤꯔꯣ, ꯀꯩꯗꯧꯗꯣꯏꯅꯣꯗꯣ꯫ ꯃꯌꯥꯝꯗ ꯑꯩ ꯍꯦꯜꯞ ꯑꯝꯇ ꯅꯤꯖꯒꯦ꯫ ꯑꯩ ꯍꯧꯖꯤꯛ ꯋꯥꯈꯜꯁꯨ ꯈꯟꯐꯝ ꯊꯣꯛꯇ꯭ꯔꯦ꯫ ꯑꯩ ꯀꯔꯤꯝ ꯄꯨꯔꯥ ꯕ꯭ꯂꯦꯡꯗ ꯂꯩꯔꯦ꯫ ꯑꯩ ꯍꯧꯖꯤꯛꯁꯦ ꯀꯩꯗꯧꯔꯒ ꯐꯗꯣꯏꯅꯣ, ꯀꯔꯤ ꯇꯧꯗꯣꯏꯅꯣ ꯈꯪꯗ꯭ꯔꯦ ꯑꯩ ꯇꯁꯦꯡꯅ꯫ ꯃꯣꯏꯅ ꯑꯩꯕꯨ ꯍꯥꯠꯀꯦ, ꯅꯣꯡꯃꯩꯅ ꯀꯥꯞꯀꯦꯐꯥꯎ ꯇꯧꯔꯕꯅꯦ ꯃꯣꯏ ꯏꯃꯨꯡꯅ꯫ ꯑꯗꯨꯁꯨ ꯍꯥꯠꯇꯣꯛꯀꯅꯤ, ꯀꯤꯍꯟꯒꯅꯤ, ꯑꯗꯨꯃꯥꯏꯅ ꯑꯩꯕꯨ ꯀꯤꯍꯜꯂ ꯀꯤꯍꯜꯂꯒ ꯊꯝꯃꯦ꯫